ꯁꯦꯟꯁꯁ ꯑꯣꯄꯔꯦꯁꯟ 2027ꯒꯤ ꯑꯣꯏꯅ ꯆꯨꯔꯆꯥꯟꯄꯨꯔ ꯗꯤꯁꯇ꯭ꯔꯤꯛꯀꯤ ꯍꯦꯡꯂꯦꯞ ꯗꯤꯕꯤꯖꯟꯒꯤ ꯃꯊꯧ ꯇꯧꯒꯗꯕ ꯁꯨꯄꯔꯚꯥꯏꯖꯔ ꯑꯃꯗꯤ ꯏꯅꯨꯃꯔꯦꯇꯔꯁꯤꯡꯒꯤ ꯃꯤꯡ ꯂꯥꯎꯊꯣꯛꯈ꯭ꯔꯦ꯫ ꯍꯦꯡꯂꯦꯞ ꯗꯤꯕꯤꯖꯟꯒꯤ ꯁꯕ ꯗꯤꯕꯤꯖꯅꯦꯜ ꯑꯣꯐꯤꯁꯔꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯏꯅꯨꯃꯔꯦꯇꯔ ꯑꯣꯏꯅ ꯃꯊꯧ ꯇꯧꯒꯗꯕꯁꯤꯡ ꯑꯗꯨꯗꯤ ꯑꯦꯟ ꯂꯩꯆꯥꯟ ꯄ꯭ꯔꯥꯏꯃꯥꯔꯤ ꯁ꯭ꯀꯨꯜꯒꯤ ꯄ꯭ꯔꯥꯏꯃꯥꯔꯤ ꯇꯤꯆꯔ ꯖꯣꯔꯖ ꯊꯥꯡꯆꯣꯟ, ꯅꯥꯎꯄꯥꯡꯂꯣꯟ ꯄ꯭ꯔꯥꯏꯃꯥꯔꯤ ꯁ꯭ꯀꯨꯜꯒꯤ ꯄ꯭ꯔꯥꯏꯃꯥꯔꯤ ꯇꯤꯆꯔ ꯗꯦꯕꯤꯗ ꯑꯦꯁ ꯍꯥꯡꯖꯣ, ꯚꯤ ꯃꯨꯟꯂꯥꯏ ꯄ꯭ꯔꯥꯏꯃꯥꯔꯤ ꯁ꯭ꯀꯨꯜꯒꯤ ꯄ꯭ꯔꯥꯏꯃꯥꯔꯤ ꯇꯤꯆꯔ ꯁꯦꯝꯈꯥꯂꯤꯌꯥꯟ ꯃꯣꯟꯃꯣꯜ, JVS primary teacher ꯂꯥꯅꯨꯟꯁꯦꯝ ꯆꯣꯡꯆꯤꯟ, UPSꯀꯤ ꯄ꯭ꯔꯥꯏꯃꯥꯔꯤ ꯇꯤꯆꯔ ꯄꯤ ꯕꯦꯛꯂꯤꯟ, ꯆꯣꯡꯆꯤꯟ ꯑꯞꯄꯔ ꯄ꯭ꯔꯥꯏꯃꯥꯔꯤ ꯁ꯭ꯀꯨꯜꯒꯤ ꯑꯦꯁꯤꯁꯇꯦꯟꯠ ꯒ꯭ꯔꯦꯖꯨꯑꯦꯠ ꯇꯤꯆꯔ ꯖꯦꯛꯁꯟ ꯀꯦ ꯒꯥꯡꯇꯦ, ꯅꯥꯐꯧ JVSꯀꯤ ꯄ꯭ꯔꯥꯏꯃꯥꯔꯤ ꯇꯤꯆꯔ ꯍꯦꯃꯤꯡꯊꯥꯡ ꯈꯣꯡꯁꯥꯏ, ꯑꯥꯏꯅꯥ ꯄ꯭ꯔꯥꯏꯃꯥꯔꯤ ꯁ꯭ꯀꯨꯜꯒꯤ ꯄ꯭ꯔꯥꯏꯃꯥꯔꯤ ꯇꯤꯆꯔ ꯁꯝꯍꯦꯟꯊꯥꯡ ꯁꯥꯏꯆꯦꯡ, UPSꯀꯤ ꯄ꯭ꯔꯥꯏꯃꯥꯔꯤ ꯇꯤꯆꯔ ꯀꯝꯍꯧ ꯕꯥꯏꯐꯩ, ꯅꯥꯖꯥꯡ UPSꯀꯤ ꯄ꯭ꯔꯥꯏꯃꯥꯔꯤ ꯇꯤꯆꯔ ꯄꯥꯎꯈꯣꯜꯂꯣꯟ, ꯁꯣꯡꯈꯣꯡ JVSꯀꯤ ꯄ꯭ꯔꯥꯏꯃꯥꯔꯤ ꯇꯤꯆꯔ ꯁꯣꯈꯣꯂꯥꯜ ꯍꯥꯎꯀꯤꯞ ꯑꯃꯗꯤ ꯈꯥꯟꯄꯤ UPSꯀꯤ ꯄ꯭ꯔꯥꯏꯃꯥꯔꯤ ꯇꯤꯆꯔ ꯖꯥꯡꯈꯣꯂꯥꯝꯅꯤ꯫ ꯂꯣꯏꯅꯅ ꯁꯨꯄꯔꯚꯥꯏꯖꯔ ꯑꯣꯏꯅ ꯊꯧ ꯄꯨꯒꯗꯕꯁꯤꯡ ꯑꯗꯨꯗꯤ ꯆꯣꯊꯦ ꯃꯨꯟꯄꯤ JVSꯀꯤ ꯍꯦꯗꯃꯥꯁꯇꯔ ꯍꯦꯂꯨꯟ ꯀꯤꯞꯒꯦꯟ, ꯅꯥꯐꯧ JVSꯀꯤ ꯍꯦꯗꯃꯥꯁꯇꯔ ꯖꯣꯁ ꯃꯥꯡꯄꯤꯂꯦꯟ, ꯁꯥꯟꯇꯤꯡ ꯍꯥꯌꯔ ꯁꯦꯀꯦꯟꯗꯔꯤ ꯁ꯭ꯀꯨꯜꯒꯤ ꯍꯦꯗꯃꯥꯁꯇꯔ ꯃꯥꯡꯆꯥ ꯒꯥꯡꯇꯦ ꯑꯃꯗꯤ ꯐꯥꯏꯕꯣꯡ JVSꯀꯤ ꯍꯦꯗꯃꯥꯁꯇꯔ ꯀꯥꯏꯖꯥꯃꯥꯡ ꯒꯥꯡꯇꯦꯅꯤ꯫